ꯁꯤꯡꯖꯨꯗꯣ꯫ ꯅꯨꯡꯗꯥꯡꯁꯨ ꯑꯣꯏꯔꯦ ꯑꯩꯅ ꯂꯝꯐꯩ ꯆꯠꯂꯨꯔꯒ ꯍꯜꯂꯛꯄꯁꯤꯗ꯫ ꯑꯩꯒꯤ ꯅꯨꯄꯤꯗꯨꯕꯨ ꯀꯃꯥꯏꯅ ꯂꯩꯔꯝꯒꯗꯣꯏꯅꯣ ꯈꯪꯗꯦ꯫ ꯑꯩꯅ ꯁꯤꯡꯖꯟꯕ ꯆꯠꯈ꯭ꯔꯤꯉꯩꯗ ꯃꯥ ꯑꯇꯣꯞꯄ ꯅꯨꯄꯥ ꯀꯣꯏꯔꯝꯒꯅꯨ, ꯅꯨꯄꯥ ꯑꯇꯣꯞꯄꯗ ꯃꯋꯥ ꯅꯥꯏꯔꯝꯒꯅꯨ ꯍꯥꯏꯅ ꯑꯩꯅ ꯍꯥꯏꯗꯤ ꯍꯥꯏꯔꯝꯕꯅꯤ꯫ ꯑꯗꯨ ꯑꯣꯏꯔꯒꯁꯨ ꯑꯩ ꯊꯥꯖꯕ ꯉꯝꯗꯦ꯫ ꯏꯃꯥꯒ ꯃꯥ ꯈꯛꯇ ꯂꯩꯕꯅꯤꯅ ꯏꯃꯥꯗꯣ ꯃꯥꯅ ꯍꯥꯠꯇꯣꯛꯑꯝꯃꯒ ꯃꯥ ꯅꯨꯄꯥ ꯑꯇꯣꯞꯄꯗ ꯆꯦꯜꯂꯝꯕꯁꯨ ꯌꯥꯏ꯫ ꯑꯩ ꯃꯥꯕꯨ ꯊꯥꯖꯕ ꯉꯝꯗꯦ꯫ ꯅꯨꯡꯗꯥꯡꯁꯨ ꯑꯣꯟꯊꯣꯛꯅ ꯑꯣꯏꯔꯦ, ꯃꯤꯗ ꯅꯥꯏꯠ ꯑꯣꯏꯔꯦ꯫ ꯑꯗꯣ ꯑꯩ ꯀꯃꯥꯏꯅ ꯑꯁꯤꯒ ꯆꯠꯀꯅꯤ? ꯑꯩꯈꯣꯏꯒꯤ ꯊꯣꯡꯒꯥꯟꯗ ꯂꯩꯔꯤꯕ, ꯊꯣꯡꯒꯥꯟꯗ ꯍꯥꯏꯒꯗ꯭ꯔꯥ, ꯈꯨꯟꯒꯤ ꯃꯅꯥꯛꯇ ꯂꯩꯔꯤꯕ ꯈꯣꯡꯅꯥꯡ ꯄꯥꯝꯕꯤꯗꯨꯒꯁꯨ ꯂꯥꯏ ꯑꯃ ꯇꯣꯡꯉꯦ ꯍꯥꯏꯕꯅꯤ꯫ ꯑꯣꯟꯊꯣꯛꯅꯁꯨ ꯀꯤꯔꯦꯗ꯫ ꯀꯃꯥꯏꯅ ꯇꯧꯒꯅꯤ ꯑꯩꯗꯤ? ꯀꯅꯥꯅꯣ? ꯃꯤꯅꯝ ꯅꯝꯃꯦ, ꯃꯤꯅꯝ ꯅꯝꯃꯦ꯫ ꯃꯅꯤꯡꯗ ꯇꯥꯟꯅꯒꯦ, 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 ꯃꯅꯤꯡꯗ ꯇꯥꯟꯅꯒꯦ, ꯇꯥꯟꯅꯒꯦ꯫ ꯀꯩꯅꯣ? ꯀꯩꯅꯣ ꯍꯧꯖꯤꯛꯀꯤ ꯈꯣꯟꯖꯦꯜꯗꯨꯕꯣ? ꯈꯦꯛ ꯈꯦꯛ ꯂꯥꯎꯅ ꯅꯣꯛꯄꯒꯤ ꯃꯈꯣꯜ ꯑꯃ ꯇꯥꯏꯀꯣ꯫ ꯑꯩꯁꯦ ꯅꯛꯇꯤ ꯅꯛꯁꯜꯂꯛꯂꯕꯅꯤ꯫ ꯑꯣꯟꯊꯣꯛꯅꯁꯨ ꯀꯤꯔꯦꯗ꯫ ꯑꯇꯣꯞꯄ ꯂꯝꯕꯤ ꯑꯃꯠꯇꯁꯨ ꯂꯩꯇꯦ꯫ ꯁꯤꯗꯒꯤ ꯑꯗꯨꯝ ꯁꯝꯃꯒ ꯈꯣꯡꯅꯥꯡ ꯄꯥꯝꯕꯤꯁꯤꯒꯤ ꯃꯈꯥꯗꯒꯤ ꯂꯤꯠꯂꯒ ꯆꯠꯄ ꯇꯥꯅꯤ꯫ ꯗꯤꯟꯗꯗꯤ ꯑꯗꯨꯝ ꯆꯠꯄ ꯉꯝꯕꯅꯤ ꯑꯩꯗꯣ꯫ ꯑꯗꯨꯕꯨ ꯍꯧꯖꯤꯛꯇꯤ ꯃꯤꯗ ꯅꯥꯏꯠ ꯑꯣꯏꯔꯦ꯫ ꯃꯤꯗ ꯅꯥꯏꯠꯇꯗꯤ ꯑꯩ ꯀꯃꯥꯏꯅ ꯆꯠꯀꯅꯤ? ꯁꯤꯕꯨ ꯂꯥꯟꯗꯨꯅ꯫ ꯀꯨꯏꯔꯕ ꯃꯇꯨꯡꯗ ꯃꯤꯅꯝ ꯅꯝꯂꯤꯕꯁꯦ ꯍꯔꯥꯎꯔꯦ꯫ ꯑꯁꯨꯛ ꯀꯨꯏꯕꯁꯦ ꯆꯥꯛ ꯂꯥꯝꯕꯅ ꯂꯥꯝꯕꯅ ꯂꯣꯏꯅ ꯂꯥꯛꯂꯕꯅꯦ꯫ ꯑꯗꯨꯕꯨ ꯀꯅꯥꯃꯠꯇꯗꯤ ꯑꯩꯒꯤ ꯈꯣꯡꯅꯥꯡ ꯃꯈꯣꯡꯁꯤꯗ ꯂꯥꯛꯄꯤꯗꯦ꯫ ꯃꯔꯝꯗꯤ ꯑꯩ ꯂꯩ ꯈꯪꯕꯗꯒꯤ꯫ ꯑꯗꯨꯕꯨ ꯉꯁꯤꯗꯤ this is my day, day of the night. ꯑꯩꯗꯤ ꯅꯍꯥꯟ ꯍꯔꯥꯎꯅ ꯆꯥꯒꯅꯤ꯫ ꯃꯤꯒꯤ ꯃꯁꯥ ꯐꯨꯛꯇꯠꯂꯒ ꯆꯥꯒꯅꯤ꯫ ꯂꯩꯔꯕ? ꯂꯩꯔꯕ? ꯃꯅꯤꯡꯂꯣꯝꯗ ꯌꯦꯡꯒꯅꯨ꯫ ꯑꯩꯒꯤ ꯇꯨꯡꯗ ꯂꯥꯛꯎ꯫ ꯅꯈꯣꯡꯗꯨ ꯌꯥꯡꯅ ꯌꯥꯡꯅ ꯊꯥꯡꯂꯒ ꯂꯥꯛꯎ꯫ ꯑꯩꯒꯤ ꯇꯨꯡꯗ ꯂꯥꯛꯎ꯫ ꯃꯅꯤꯡꯂꯣꯝ ꯌꯦꯡꯂꯨꯅꯨꯀꯣ꯫ ꯁꯤꯕ ꯀꯤꯔꯕꯗꯤ ꯃꯅꯤꯡꯂꯣꯝ ꯌꯦꯡꯂꯨꯅꯨꯀꯣ꯫ ꯀꯩꯅꯣ? ꯀꯩꯅꯣ? ꯀꯅꯥꯅꯣ? ꯀꯅꯥꯅꯣ ꯐꯤꯉꯧ ꯁꯦꯠꯂꯒ ꯑꯩꯒꯤ ꯃꯥꯡꯗ ꯅꯤꯡꯂꯣꯝꯗ ꯌꯦꯡꯒꯅꯨ, ꯑꯩꯒꯤ ꯇꯨꯡꯗ ꯂꯥꯛꯑꯣ ꯍꯥꯏꯅ ꯀꯧꯔꯤꯁꯤꯕꯣ? ꯀꯔꯤꯅꯣ ꯇꯧꯔꯤꯁꯤꯕꯨ? ꯑꯩꯕꯨ ꯒ꯭ꯌꯥꯟ ꯇꯥꯗ꯭ꯔꯦꯅꯦ꯫ ꯑꯩꯕꯨ ꯇꯨꯡ ꯑꯣꯟꯊꯣꯛꯑꯒ ꯌꯦꯡꯁꯤꯔꯣ? ꯉꯥꯏꯈꯣ, ꯉꯥꯏꯈꯣ, ꯆꯦꯟꯒꯤꯅꯣ, ꯆꯦꯟꯒꯤꯅꯣ꯫ ꯆꯥꯅꯤꯡꯕꯅ ꯂꯣꯏꯔꯕ ꯇꯟꯖꯥꯁꯤꯗ ꯀꯔꯤꯒꯤ ꯀꯤꯗꯨꯅ ꯆꯦꯜꯂꯤꯕꯅꯣ? ꯂꯥꯛꯑꯣ, ꯑꯩꯒꯤ ꯃꯅꯥꯛꯇ ꯂꯥꯛꯑꯣꯅꯦ꯫ ꯆꯦꯜꯂꯅꯨꯅꯦ꯫ ꯍꯥꯏꯃꯥ! ꯀꯩꯅꯣꯅꯦ ꯏꯕꯨꯡꯉꯣ? ꯁꯨꯛ ꯊꯦꯡꯉꯒꯕꯨ ꯅꯪ ꯂꯥꯛꯀꯅꯤ ꯂꯥꯛꯏꯗꯨꯕꯨ ꯅꯃꯥꯟꯅꯕꯒꯤ ꯌꯨꯝꯗꯔ, ꯀꯅꯥꯅꯣꯝꯃꯒꯤ ꯌꯨꯝꯗꯔ ꯂꯩꯊꯣꯛꯑꯝꯃꯨ ꯌꯥꯗ꯭ꯔꯣ? ꯀꯤꯗ꯭ꯔꯣ ꯅꯪꯕꯣ? ꯈꯨꯜꯂꯛꯁꯤꯗ ꯅꯨꯡꯗꯥꯡ ꯑꯣꯏꯕꯒ ꯊꯣꯡ ꯂꯣꯟꯁꯤꯟꯅꯩ, ꯈꯣꯡꯅꯥꯡ ꯃꯈꯣꯡꯗ ꯃꯊꯤ ꯐꯣꯡꯉꯤ ꯍꯥꯏꯕꯗꯣ ꯅꯪ ꯀꯔꯤꯝꯇ ꯇꯥꯗ꯭ꯔꯕꯕ ꯅꯪꯅ? ꯀꯔꯤꯅꯣ ꯏꯕꯨꯡꯉꯣ, ꯅꯪꯅ ꯃꯔꯣꯜ ꯑꯃ꯫ ꯐꯔꯦ, ꯂꯥꯛꯑꯕꯗꯤ ꯂꯥꯛꯑꯦ, ꯑꯗꯣ ꯀꯃꯥꯏ ꯂꯥꯛꯀꯦ ꯅꯪꯕꯣ? ꯊꯦꯡꯅꯔꯛꯇꯕ꯭ꯔꯣ ꯍꯤꯡꯆꯥꯕꯤꯗꯣ? ꯏꯃꯥ, ꯑꯗꯨꯅꯤꯅꯦ ꯑꯩꯁꯨ ꯈꯜꯂꯤꯁꯦ꯫ ꯍꯥꯏꯕꯗꯤ ꯑꯩꯅ ꯂꯥꯛꯄꯗꯨꯗ ꯑꯩꯁꯨ ꯌꯥꯝ ꯀꯤꯅ ꯂꯥꯛꯄꯅꯦꯕ꯫ ꯑꯗꯨꯕꯨ ꯍꯤꯡꯆꯥꯕꯤꯗꯨꯗꯤ ꯊꯣꯏꯅ ꯀꯤꯔꯨꯗ꯭ꯔꯦ꯫ ꯐꯤꯉꯧ ꯁꯦꯠꯄꯤ ꯅꯨꯄꯤ ꯑꯃꯈꯛ ꯑꯩꯒꯤ ꯃꯥꯡꯗ ꯆꯠꯂꯒ "ꯑꯩꯒꯤ ꯇꯨꯡꯗ ꯂꯥꯛꯑꯣ, ꯅꯪ ꯇꯨꯡꯂꯣꯝꯗꯗꯤ ꯍꯟꯅ ꯌꯦꯡꯉꯨꯅꯨ" ꯍꯥꯏꯗꯨꯅ ꯀꯟꯅ ꯀꯟꯅ ꯂꯥꯎꯔꯒ ꯑꯩꯕꯨ ꯄꯨꯔꯛꯈꯤꯕꯅꯤ꯫ ꯑꯗꯨꯒ ꯌꯨꯝꯁꯤꯒꯤ ꯀꯣꯟꯊꯣꯡ ꯐꯥꯎꯕ ꯂꯥꯛꯂꯒ ꯃꯥꯅ ꯑꯩꯕꯨ ꯊꯤꯡꯖꯤꯜꯂꯝꯃꯦ ꯍꯥꯏꯔꯒ ꯑꯗꯨꯝ ꯀꯥꯏꯗꯅꯣꯃ ꯃꯥꯡꯈ꯭ꯔꯦ꯫ ꯑꯩꯁꯨ ꯒ꯭ꯌꯥꯟ ꯇꯥꯗꯦ, ꯏꯃꯥ꯫ ꯀꯩꯅꯣꯅꯦ ꯍꯥꯏꯁꯤꯕꯣ, ꯏꯕꯨꯡꯉꯣ? ꯑꯁ, ꯑꯣꯏꯔꯝꯃꯅꯤ ꯁꯣꯏꯗꯅ ꯍꯤꯡꯆꯥꯕꯤꯗꯣ꯫ ꯏꯂꯥꯎ, ꯂꯥꯎ, ꯂꯥꯎ꯫ ꯏꯃꯥꯅꯦ, ꯀꯩ ꯀꯩꯅꯣ, ꯍꯪꯒꯥꯝ ꯃꯔꯨ ꯀꯩ ꯀꯩꯅꯣ ꯇꯧꯔꯒꯅꯦ, ꯑꯝꯇꯪꯗꯤ ꯃꯌꯣꯛ ꯊꯣꯛꯇꯕ ꯌꯥꯔꯔꯣꯏ꯫ ꯂꯥꯎ, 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 ꯂꯥꯎ꯫ ꯑꯁ, ꯀꯤꯗ ꯀꯤꯔꯦꯗ꯫ ꯂꯥꯎ, ꯏꯕꯨꯡꯉꯣ, ꯂꯥꯛꯑꯣ꯫ ꯆꯥꯛ ꯅꯨꯡ ꯆꯥꯔꯒꯅꯦ, ꯉꯟꯅ ꯇꯨꯝꯅꯕ ꯇꯧ꯫ ꯍꯛꯆꯥꯡꯒꯗꯣ ꯏꯁꯣꯟ ꯁꯣꯟꯊꯔꯅꯤ꯫ ꯂꯥꯛꯑꯣ, ꯂꯝꯁꯥꯡ ꯂꯥꯛꯄꯒ꯫ ꯏꯃꯥ, ꯑꯗꯣ ꯑꯩꯒꯤ ꯃꯧꯗꯤ? ꯑꯩ ꯅꯨꯄꯤꯗꯤ ꯀꯥꯏ ꯆꯠꯈ꯭ꯔꯒꯦ? ꯏꯃꯥ, ꯊꯣꯛꯂꯛꯇꯦꯅ? ꯃꯈꯣꯟꯁꯨ ꯇꯥꯗꯦ꯫ ꯏꯃꯥꯒ ꯃꯧ ꯈꯛꯇꯪꯒ ꯂꯩꯕ ꯅꯠꯇ꯭ꯔꯣ? ꯑꯗꯨꯒ ꯀꯥꯏꯗ ꯆꯠꯈ꯭ꯔꯒꯦ? ꯏꯕꯨꯡꯉꯣ, ꯅꯪ ꯅꯨꯄꯤꯗꯣ ꯏꯃꯥ ꯏꯄꯦꯝꯃ, ꯏꯃꯥ ꯏꯄꯦꯝꯃ ꯍꯥꯏꯔ ꯀꯥꯟꯅꯗꯦ꯫ ꯅꯪꯅ ꯆꯠꯈꯤꯕ ꯅꯨꯃꯤꯠꯇꯣ, ꯑꯗꯨ ꯅꯨꯃꯤꯠꯇꯨꯒꯤ ꯁꯟꯙꯥ ꯋꯥꯏꯔꯝꯗꯅꯦ, ꯃꯌꯨꯝ ꯃꯄꯥꯝ ꯆꯠꯀꯅꯤ ꯍꯥꯏꯗꯨꯅꯅꯦ, ꯐ꯭ꯔꯪ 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 ꯆꯣꯡꯗꯅ ꯃꯥꯅꯅꯦ, ꯑꯩꯕꯨ ꯁꯝ ꯄꯥꯏꯗꯅ ꯂꯥꯛꯇꯅ ꯏꯜꯂꯝꯃꯒꯅꯦ, ꯊꯣꯡꯖꯤꯟꯁꯤꯗ ꯑꯩꯅ ꯈꯥꯝꯕ꯫ "ꯏꯕꯦꯝꯃ, ꯆꯠꯈꯤꯅꯨꯅꯦ꯫ ꯅꯪꯕꯨ ꯏꯃꯥꯗꯅꯤꯅꯦ ꯂꯩꯔꯤꯕꯁꯦ꯫ ꯏꯆꯥ ꯅꯨꯄꯥꯗꯨꯁꯨ ꯂꯝꯐꯩꯗ ꯆꯠꯈꯤꯕꯗꯣ ꯍꯜꯂꯛꯈꯤꯔꯣꯏ꯫ ꯏꯃꯥꯕꯨ ꯀꯃꯥꯏꯅ ꯂꯩꯍꯧꯗꯣꯏꯅꯣ? ꯑꯩꯒ ꯂꯩꯃꯤꯟꯅꯁꯦꯅ" ꯍꯥꯏꯕꯕꯨ ꯇꯥꯗꯦꯅꯦ ꯃꯥꯕꯨ꯫ ꯃꯥꯅ ꯍꯥꯏꯕ, "ꯅꯣꯏꯒꯤ ꯃꯊꯤ ꯃꯃꯣꯏ ꯆꯤꯠꯅꯕ, ꯃꯊꯤ ꯃꯃꯣꯏ ꯄꯨꯅꯕ ꯂꯩꯕ ꯑꯩꯕꯨ ꯀꯔꯤꯒꯤ ꯂꯩꯗꯣꯏꯅꯣ? ꯑꯩꯅ ꯏꯋꯥꯒꯤ ꯃꯃꯥꯡꯗ ꯇꯧꯁꯤꯟꯅꯕꯒꯤ ꯋꯥꯅꯤ꯫ ꯍꯧꯖꯤꯛꯇꯤ ꯏꯋꯥ ꯆꯠꯈ꯭ꯔꯕꯅꯤꯅ ꯑꯩ ꯅꯨꯡꯉꯥꯏꯅ ꯂꯩꯔꯨꯔꯒꯦ, ꯑꯇꯣꯞꯄ ꯅꯨꯄꯥꯗ ꯌꯨꯝ ꯄꯥꯟꯅ ꯂꯩꯔꯨꯔꯒꯦ" ꯍꯥꯏꯗꯨꯅꯅꯦ, ꯑꯩꯕꯨ ꯀꯧꯔꯝꯃꯒ ꯆꯠꯈꯤ ꯋꯥꯅꯤꯗ꯫ ꯀꯩꯅꯣ ꯍꯥꯏꯁꯤꯕꯨ, ꯏꯃꯥ? ꯑꯩ ꯅꯨꯄꯤꯗꯨꯅꯕꯨ ꯑꯗꯨꯃꯥꯏꯕꯨ ꯍꯥꯏꯔꯝꯕ꯭ꯔꯅꯦ? ꯑꯁ, ꯍꯥꯏꯔꯝꯃꯣꯏꯗ꯫ ꯏꯃꯥ, ꯑꯩ ꯊꯥꯖꯗꯦꯗ꯫ ꯑꯩ ꯅꯨꯄꯤꯗꯣ ꯏꯪ ꯌꯥꯝ ꯇꯞꯄꯅꯦ꯫ ꯑꯁ, ꯃꯥ ꯏꯃꯥ ꯍꯥꯏꯔꯗꯤ ꯂꯣꯏꯖꯔꯕꯅꯦ꯫ ꯑꯗꯨꯗ ꯏꯃꯥꯅ ꯍꯥꯏꯖꯤꯟꯅꯕ ꯃꯥꯜꯂꯤꯗ꯫ ꯀꯔꯤ? ꯊꯥꯕꯝ ꯇꯔꯥ ꯅꯧꯄꯨꯗꯨꯅ ꯅꯪꯕꯨ ꯆꯥꯎꯅꯕ ꯌꯣꯛꯂꯛꯂꯤꯕ ꯅꯃꯥ ꯑꯩꯕꯨ ꯊꯥꯖꯗꯗꯅ ꯅꯍꯥꯟꯇ ꯂꯥꯛꯄ ꯅꯨꯄꯤꯗꯨꯅ ꯍꯦꯟꯅ ꯊꯥꯖꯔꯕ? ꯐꯔꯦ, ꯐꯔꯦ, ꯐꯔꯦ꯫ ꯊꯥꯡꯁꯦ, ꯊꯥꯡꯁꯤꯅꯅꯦ ꯅꯃꯥꯁꯦ ꯑꯝꯇ ꯊꯤꯜꯂꯒ ꯍꯥꯠꯂꯣ, ꯍꯥꯠꯂꯣ꯫ ꯑꯩ ꯋꯥ ꯌꯥꯝ ꯉꯥꯡꯅꯤꯡꯗꯦꯀꯣ꯫ ꯅꯪꯒꯤ ꯅꯨꯄꯤꯗꯨꯅꯅꯦ ꯅꯪꯕꯨ ꯀꯩꯅꯣꯝꯗꯤ ꯇꯧꯈ꯭ꯔꯕꯅꯤ, ꯃꯥꯏꯕ ꯅꯨꯡꯕ ꯇꯧꯗꯅꯅꯦ ꯇꯥꯕꯤꯖꯝ ꯇꯧꯈ꯭ꯔꯕ ꯃꯥꯜꯂꯦ꯫ ꯑꯩꯒꯤ ꯏꯆꯥꯅꯨꯄꯥ ꯊꯥꯕꯣꯔꯥ ꯆꯨꯔꯦ, ꯑꯩ ꯂꯣꯏꯔꯦ꯫ ꯏꯃꯥ, ꯑꯁ, ꯀꯞꯀꯅꯨꯁꯦ꯫ ꯏꯃꯥ, ꯑꯩ ꯅꯉꯣꯟꯗꯁꯨ ꯅꯨꯡꯁꯤ ꯍꯥꯏꯕꯀꯣ꯫ ꯑꯗꯨꯑꯣꯏꯁꯨ ꯑꯩꯒꯤ ꯅꯨꯄꯤꯗꯨ ꯑꯩꯅ ꯊꯋꯥꯏꯗꯩꯁꯨ ꯍꯦꯟꯅ ꯅꯨꯡꯁꯤꯕꯗꯨ ꯑꯣꯏꯌꯦꯕ꯫ ꯑꯗꯣ ꯑꯩ ꯍꯌꯦꯡ ꯑꯌꯨꯛꯃꯛ ꯑꯩ ꯑꯩꯒꯤ ꯅꯨꯄꯤꯒꯤ ꯃꯄꯥꯝꯗ ꯆꯠꯂꯒ ꯑꯩꯒꯤ ꯅꯨꯄꯤꯕꯨ ꯄꯨꯗꯨꯅ ꯂꯥꯛꯀꯅꯤꯀꯣ꯫ ꯃꯥ ꯍꯩꯅꯗꯗꯅ ꯇꯧꯔꯤꯅꯤꯀꯣ꯫ ꯈꯪꯖꯗ꯭ꯔꯦ, ꯈꯪꯖꯗ꯭ꯔꯦ, ꯅꯪ ꯊꯣꯛ ꯇꯧꯔꯣ꯫ ꯉꯥꯟꯆꯥꯍꯧꯗ꯭ꯔꯦ, ꯉꯥꯟꯆꯥꯍꯧꯗ꯭ꯔꯦ꯫ ꯅꯨꯄꯥ ꯈꯨꯡꯒꯪꯁꯤꯅ ꯈꯥꯗ ꯅꯈꯨꯠꯇꯣ ꯐꯣꯏꯗꯠꯅ ꯆꯥꯒꯦ꯫ ꯀꯅꯥꯅꯣꯅꯦꯍꯦ? ꯃꯤ ꯇꯨꯝꯃꯤꯉꯩꯗ꯫ ꯆꯠꯂꯣ, ꯆꯠꯂꯣ, ꯑꯌꯨꯛꯇ ꯂꯥꯛꯑꯣ, ꯑꯌꯨꯛ ꯉꯥꯡꯅꯁꯤ꯫ ꯀꯔꯤꯅꯣ? ꯀꯔꯤꯅꯣ? ꯑꯩ ꯉꯁꯤ ꯇꯨꯝꯍꯜꯂꯔꯣꯏꯒꯦ ꯍꯥꯏꯕ꯭ꯔꯣ? ꯑꯍꯤꯡ ꯅꯣꯡꯌꯥꯏꯁꯤꯗ ꯑꯃ ꯂꯣꯏꯔꯒ ꯑꯃ꯫ ꯀꯅꯥꯅꯣ ꯑꯃꯨꯛ ꯀꯞꯄꯛꯏꯁꯤꯅ? ꯆꯠꯂꯣ ꯍꯥꯏ! ꯆꯠꯂꯣ! ꯑꯩꯕꯨ ꯉꯥꯡꯅꯁꯦ ꯍꯥꯏꯔꯒ꯫ ꯏꯃꯥ, ꯑꯩ ꯃꯧ ꯂꯧꯕ ꯆꯠꯂꯨꯈꯤꯒꯦ꯫ ꯀꯔꯤ? ꯅꯪ ꯃꯧ ꯂꯧꯕ ꯆꯠꯀꯦ ꯍꯥꯏꯕ? ꯄꯦꯜꯂꯕꯅꯤꯀꯣ ꯑꯩ, ꯄꯦꯜꯂꯕ꯫ ꯂꯥꯛꯄ ꯅꯪꯗꯦ꯫ ꯆꯠꯀꯦ, ꯆꯠꯀꯦ, ꯆꯠꯀꯦ꯫ ꯀꯔꯤꯅꯣ? ꯅꯇꯨ ꯄꯥꯝꯗꯨꯅ ꯍꯦꯜꯂꯕꯣ? ꯏꯃꯥꯁꯦ ꯃꯇꯣꯝꯇ ꯂꯩꯍꯧꯔꯦ ꯍꯥꯏꯕ ꯅꯪ ꯀꯩꯝꯇ ꯎꯗ꯭ꯔꯕꯣ? ꯀꯩꯅꯣꯅꯦ ꯏꯃꯥ, ꯃꯧ ꯂꯧꯕ ꯆꯠꯀꯦ ꯍꯥꯏꯔꯒ ꯁꯨꯛ ꯁꯥꯎꯔꯤꯁꯤꯕꯨ ꯀꯔꯤꯒꯤꯅꯣ? ꯈꯪꯗ꯭ꯔꯦꯗ, ꯈꯪꯗ꯭ꯔꯦꯗ꯫ ꯏꯆꯥ ꯄꯣꯛꯂꯨꯕꯁꯦ ꯏꯃꯧ ꯅꯨꯄꯤꯒꯤ ꯃꯇꯨꯡꯗ ꯁꯨꯔꯨ ꯁꯨꯔꯨ ꯏꯟꯅꯅꯕ ꯑꯩꯅ ꯄꯣꯛꯆꯔꯨꯕ ꯑꯣꯏꯅ ꯇꯧꯔꯦꯗ꯫ ꯀꯩꯅꯣꯍꯦ ꯏꯃꯥꯁꯦ, ꯗ꯭ꯔꯃꯥ ꯇꯧꯔꯦ ꯑꯣꯟꯊꯣꯛꯅ꯫ ꯏꯃꯥ, ꯑꯩ ꯆꯠꯂꯨꯈꯤꯒꯦ꯫ ꯁꯣꯏꯗ ꯉꯥꯝꯗꯅ ꯍꯜꯂꯛꯀꯦ, ꯅꯃꯧꯗꯣ ꯄꯨꯔꯒ꯫ ꯈꯨꯔꯨꯝꯖꯔꯤ ꯏꯃꯥ꯫ ꯏꯃꯥ, ꯑꯩ ꯑꯩꯒꯤ ꯅꯨꯄꯤ ꯂꯧꯕ ꯂꯥꯛꯄꯅꯦ꯫ ꯑꯩ ꯅꯨꯄꯤꯗꯤ? ꯑꯩ ꯎꯗꯕ ꯀꯨꯏꯔꯦ꯫ ꯑꯩꯅ ꯂꯝꯐꯩꯗꯤ ꯍꯜꯂꯛꯄꯗ ꯌꯨꯝꯗꯁꯨ ꯂꯩꯔꯝꯗꯦ꯫ ꯏꯃꯥ ꯍꯣꯏꯗ ꯆꯠꯈꯤ ꯍꯥꯏꯗꯨꯅ ꯍꯥꯏꯔꯛꯄꯅꯦ꯫ ꯀꯔꯤꯅꯣꯅꯦ ꯏꯕꯨꯡꯉꯣ? ꯀꯔꯤꯅꯣ ꯅꯪꯅ ꯍꯥꯏꯔꯤꯁꯤꯕꯨ? ꯏꯆꯥꯅꯨꯄꯤꯗꯣ ꯅꯪꯒꯤ ꯅꯈꯨꯠꯇ ꯁꯤꯟꯅꯔꯒ ꯊꯥꯈ꯭ꯔꯒ ꯉꯁꯤ ꯅꯪꯅ ꯂꯥꯛꯑꯒ ꯑꯩ ꯏꯆꯥꯅꯨꯄꯤꯗꯣ ꯑꯃꯨꯛ ꯊꯤꯔꯛꯂꯤꯕꯁꯤ ꯀꯔꯤꯅꯣ? ꯏꯕꯨꯡꯉꯣ, ꯏꯆꯥꯅꯨꯄꯤ ꯂꯥꯛꯇꯦꯅꯦ ꯏꯕꯨꯡꯉꯣ꯫ ꯀꯔꯤꯅꯣ ꯏꯕꯨꯡꯉꯣꯅ ꯍꯥꯏꯕꯤꯔꯤꯕꯁꯤ? ꯀꯩꯅꯣ ꯍꯥꯏꯁꯤꯕꯨ? ꯌꯨꯝꯗꯁꯨ ꯂꯩꯍꯧꯗꯦꯅꯦ꯫ ꯏꯃꯥꯅ ꯍꯥꯏꯕꯗꯗꯤ ꯃꯄꯥꯝ ꯆꯠꯈꯤ, ꯃꯄꯥꯝ ꯆꯠꯈꯤ ꯍꯥꯏꯅ ꯍꯥꯏ꯫ ꯑꯗꯨꯒ ꯀꯔꯤꯅꯣ ꯍꯥꯏꯔꯤꯁꯤꯕꯨ? ꯑꯩꯕꯨ ꯍꯧꯖꯤꯛ ꯀꯥꯏꯗꯅꯣ ꯑꯃꯨꯛ ꯊꯤꯔꯨꯗꯣꯏꯅꯣ? ꯏꯃꯥ, ꯅꯆꯥꯅꯨꯄꯤꯗꯣ ꯄꯤꯛꯂꯤꯉꯩ ꯃꯇꯝꯗ ꯋꯥꯔꯛꯍꯧꯗ꯭ꯔꯕꯣ? ꯍꯥꯏꯕꯗꯤ ꯅꯨꯄꯥ ꯑꯃ ꯑꯇꯣꯞꯄꯗꯒ ꯃꯥ ꯃꯌꯨꯝ ꯄꯥꯟꯈ꯭ꯔꯕ ꯈꯪꯗꯦꯅꯦ꯫ ꯏꯃꯥ, ꯑꯩ ꯀꯃꯥꯏ ꯇꯧꯅꯤ, ꯏꯃꯥ? ꯍꯦ, ꯀꯩꯅꯣ ꯅꯪꯅ ꯉꯥꯡꯂꯤꯕꯗꯨꯕꯨ, ꯏꯕꯨꯡꯉꯣ? ꯑꯩ ꯏꯆꯥꯅꯨꯄꯤꯗꯣ ꯂꯩꯁꯥꯔꯤꯉꯩꯗꯒꯤꯅꯦ ꯅꯨꯄꯥ ꯅꯍꯥ ꯑꯃꯠꯇꯗ ꯍꯟꯅ ꯃꯃꯤꯠꯅꯕꯨ ꯃꯤꯠꯆꯤꯅꯕꯨ ꯀꯥꯔꯟ ꯆꯦꯜꯂꯛꯇꯕ ꯏꯆꯥꯅꯤꯅꯦ꯫ ꯅꯪꯅ ꯉꯥꯡꯂꯤꯗꯨꯕꯨ ꯀꯅꯥꯗꯅꯣ? ꯉꯁꯤ ꯑꯩ ꯌꯥꯝꯅꯅꯦ ꯊꯋꯥꯏꯁꯦ ꯆꯥꯛꯂꯛꯇ꯭ꯔꯤꯉꯩꯗ ꯃꯐꯝꯁꯤꯗꯒꯤ ꯊꯥꯗꯣꯛꯑ ꯆꯠꯈꯣ꯫ ꯅꯃꯥꯗꯨꯅꯅꯦ ꯉꯔꯥꯡ ꯑꯩꯅ ꯏꯆꯥꯅꯨꯄꯤ ꯂꯩꯕ꯭ꯔꯥ ꯍꯥꯏꯅ ꯐꯣꯟ ꯇꯧꯔꯛꯄꯗ ꯅꯃꯥꯗꯨꯅ ꯉꯥꯡꯂꯛꯄ ꯋꯥꯍꯩ ꯃꯌꯥꯝꯗꯨꯒ ꯉꯁꯤ ꯅꯪꯅ ꯋꯥ ꯉꯥꯡꯂꯤꯕꯁꯤꯒ ꯆꯞ ꯃꯥꯟꯅꯩ꯫ ꯅꯃꯥ ꯅꯆꯥꯃꯛ ꯆꯞ ꯃꯥꯟꯅꯩ꯫ ꯑꯩꯅ ꯁꯥꯎꯔꯛꯇ꯭ꯔꯤꯉꯩꯁꯤꯗꯒꯤ ꯃꯐꯝꯁꯤꯗꯒꯤ ꯆꯠꯈ꯭ꯔꯣ꯫ ꯋꯥꯔꯧꯕꯤꯕ ꯌꯥꯗꯦ, ꯏꯃꯥ꯫ ꯑꯩꯁꯨ ꯈꯟꯊꯐꯝ ꯈꯪꯗꯗꯅ ꯇꯧꯕꯅꯦ꯫ ꯑꯩ ꯆꯠꯂꯒꯦ, ꯏꯃꯥ꯫ ꯀꯥꯏꯗꯕꯨ ꯂꯩꯔꯝꯗꯣꯏꯕ ꯑꯩꯒꯤ ꯅꯨꯄꯤꯗꯨꯅ? ꯕꯤꯅꯥ! ꯑꯩꯒꯤ ꯅꯨꯄꯤꯗꯨꯕꯨ ꯀꯗꯥꯏꯗꯕꯨ ꯂꯩꯔꯝꯗꯣꯏꯖꯥꯠꯅꯣ? ꯕꯤꯅꯥ! ꯑꯣ, ꯕꯤꯅꯥ! ꯇꯥꯃꯣ, ꯇꯥꯃꯣ, ꯑꯩꯕꯨ ꯊꯤꯕꯤꯔꯛꯂꯒꯅꯨ꯫ ꯇꯥꯃꯣꯒꯤ ꯏꯃꯥꯅ ꯑꯩꯍꯥꯛꯄꯨ ꯇꯥꯃꯣ ꯂꯩꯇ꯭ꯔꯤꯉꯩꯗ ꯍꯥꯠꯇꯣꯛꯈ꯭ꯔꯕꯅꯤ, ꯇꯥꯃꯣ꯫ ꯑꯩꯁꯦ ꯊꯋꯥꯏꯅꯤ ꯄꯥꯏꯗꯨꯅ ꯂꯩꯔꯕ ꯑꯩꯒꯤ ꯍꯛꯆꯥꯡꯗꯣ ꯇꯥꯃꯣ ꯍꯣꯏꯒꯤ ꯕꯦꯜꯀꯣꯅꯤꯗ ꯐꯨꯝꯖꯤꯟꯗꯨꯅ ꯂꯣꯏꯈ꯭ꯔꯕꯅꯤ, ꯇꯥꯃꯣ꯫ ꯇꯥꯃꯣꯒꯤ ꯏꯃꯥꯗꯣ ꯌꯥꯝ ꯐꯠꯇꯕꯅꯤ, ꯇꯥꯃꯣ꯫ ꯍꯥ? ꯀꯩꯅꯣ ꯍꯥꯏꯁꯤꯕꯣ? ꯀꯩꯅꯣ ꯅꯪꯕꯨ ꯅꯍꯥꯟ ꯑꯩꯉꯣꯟꯗ ꯂꯝꯖꯤꯡ ꯂꯝꯇꯥꯛꯄꯤꯔꯛꯄ ꯅꯨꯄꯤꯗꯨꯔꯣ? ꯑꯩꯁꯨ ꯃꯥꯜꯂꯦꯅ ꯈꯜꯂꯦꯕ꯫ ꯀꯔꯤ ꯃꯇꯧꯅꯣꯅꯦ ꯅꯪꯅ ꯇꯧꯔꯝꯃꯤꯁꯤꯕꯨ? ꯂꯥꯛꯑꯣ, ꯂꯥꯛꯑꯣ, ꯌꯨꯝꯗ ꯆꯠꯁꯤ ꯂꯥꯛꯑꯣ꯫ ꯏꯕꯦꯝꯃ, ꯅꯪꯕꯨ ꯑꯩꯅ ꯀꯨꯝ ꯀꯌꯥꯗꯒꯤ ꯎꯔꯛꯇꯕꯗꯣ, ꯑꯩꯅ ꯅꯪꯕꯨ ꯌꯨꯝꯗ ꯍꯜꯂꯛꯂꯒ ꯁꯣꯏꯗꯅ ꯅꯨꯡꯉꯥꯏꯅ ꯂꯩꯔꯝꯒꯅꯤ ꯍꯥꯏꯅ ꯈꯟꯗꯨꯅ ꯂꯥꯛꯄꯅꯤ꯫ ꯑꯗꯨꯕꯨ ꯅꯪꯅ ꯇꯧꯔꯝꯃꯤꯕ ꯃꯇꯧꯁꯤꯕꯨ ꯀꯔꯤꯅꯣ? ꯇꯥꯃꯣ, ꯑꯩꯗꯤ ꯇꯥꯃꯣꯒꯤ ꯃꯅꯥꯛꯇ ꯑꯃꯨꯛ ꯍꯟꯅ ꯂꯥꯛꯄ ꯉꯝꯃꯔꯣꯏ, ꯇꯥꯃꯣ꯫ ꯃꯔꯝꯗꯤ ꯑꯩꯍꯥꯛꯇꯤ ꯂꯥꯏꯅꯨꯕꯤ ꯑꯣꯏꯈ꯭ꯔꯕꯅꯦ꯫ ꯇꯥꯃꯣ, ꯑꯁꯨꯝꯅ ꯇꯧꯕꯅꯦ꯫ ꯇꯥꯃꯣꯅꯗꯤ ꯂꯨꯍꯣꯡꯕ ꯍꯦꯛ ꯂꯣꯏꯔꯛꯄꯒ ꯊꯕꯛꯅꯤ ꯍꯥꯏꯗꯨꯅ ꯂꯥꯞꯅ ꯆꯠꯈ꯭ꯔꯦꯗꯣ ꯂꯝꯐꯦꯜꯗ꯫ ꯑꯗꯨꯒ ꯑꯩꯍꯥꯛꯅ ꯇꯥꯃꯣꯒꯤ ꯄꯨꯛ ꯐꯠꯇꯕꯤ ꯏꯃꯥꯗꯨꯒ ꯂꯩꯍꯧꯔꯦ꯫ ꯇꯥꯃꯣ, ꯑꯩꯕꯨ ꯏꯃꯥꯅ ꯊꯕꯛꯇ ꯁꯨꯍꯜꯂꯤ, ꯊꯕꯛꯇ ꯁꯨꯍꯜꯂꯤ꯫ ꯆꯥꯛꯇꯤ ꯄꯨꯛ ꯊꯟꯅ ꯅꯣꯡꯃꯇꯁꯨ ꯆꯥꯕ ꯐꯪꯗꯦ꯫ ꯑꯗꯨꯗ ꯑꯩꯅ ꯆꯥꯛ ꯂꯥꯝꯃꯜꯂꯗꯨꯅ, "ꯏꯃꯥ, ꯆꯥꯛꯁꯦ ꯈꯔ ꯌꯥꯝ ꯆꯥꯖꯒꯦ" ꯍꯥꯏꯕꯗ, ꯏꯃꯥꯅ, "ꯀꯔꯤꯒꯤ ꯆꯥꯛ ꯆꯥꯗꯣꯏꯕ? ꯀꯔꯤꯒꯤ ꯆꯥꯛ? ꯅꯪꯒꯤ ꯆꯥꯛ ꯆꯥꯅꯕꯒꯤꯗꯃꯛꯇ ꯏꯆꯥꯗꯣ ꯆꯠꯈꯤꯕ ꯅꯠꯇꯦ꯫ ꯏꯆꯥꯅ ꯇꯥꯜꯂꯛꯂꯤꯕ ꯄꯩꯁꯥꯁꯤꯡꯗꯣ ꯑꯩꯈꯣꯏ ꯌꯨꯝ ꯁꯥꯕꯒꯤꯅꯤ" ꯍꯥꯏꯔꯛꯏ, ꯇꯥꯃꯣ꯫ ꯑꯗꯨꯗ ꯑꯩꯅ, "ꯐꯔꯦ ꯏꯃꯥ, ꯆꯥꯛꯁꯤꯗꯤ ꯌꯥꯝ ꯆꯥꯖꯔꯔꯣꯏꯒꯦ, ꯁꯤꯡꯖꯨꯁꯦ ꯈꯔ ꯌꯥꯝ ꯆꯥꯔꯒꯦ, ꯑꯗꯨꯒ ꯄꯨꯛꯁꯦ ꯊꯟꯅꯕ ꯏꯁꯤꯡ ꯊꯛꯆꯤꯟꯒꯦ" ꯍꯥꯏꯅ ꯍꯥꯏꯔꯨꯕꯕꯨ, ꯁꯤꯡꯖꯨꯒꯤ ꯄꯨꯈꯝ, ꯄꯥꯛꯂꯕ ꯄꯨꯈꯝ ꯑꯗꯨ, ꯅꯪꯒꯤ ꯁꯤꯡꯖꯨꯗꯣ! ꯁꯤꯡꯖꯨꯒꯤ ꯄꯨꯈꯝ, ꯄꯥꯛꯂꯕ ꯄꯨꯈꯝ꯫ ꯊꯝꯗꯅ ꯑꯩꯒꯤ ꯃꯥꯏꯁꯤꯗ ꯊꯥꯕꯗ ꯑꯩ ꯋꯥꯟꯊꯈꯤ꯫ ꯑꯗꯨꯒꯤ ꯑꯩꯅ ꯒ꯭ꯌꯥꯟ ꯇꯥꯔꯛꯑꯒ, "ꯏꯃꯥ, ꯅꯪꯅ ꯇꯧꯔꯤꯕꯁꯤ ꯀꯔꯤꯅꯣ?" ꯍꯥꯏꯕꯗ ꯃꯥꯅ, "ꯍꯩꯃꯥ, ꯑꯁꯤ ꯅꯨꯄꯤꯁꯤꯗꯤ ꯁꯤꯔꯝꯗ꯭ꯔꯤꯅ?" ꯍꯥꯏꯅ ꯍꯥꯏꯔꯒꯅꯦꯀꯣ ꯇꯥꯃꯣ, ꯁꯤꯡꯖꯨꯒꯤ ꯊꯧꯈ꯭ꯔꯕ ꯄꯨꯈꯝ ꯑꯄꯥꯛꯄꯗꯨꯅ ꯉꯛꯁꯝꯁꯤꯗ ꯑꯅꯤꯔꯛ ꯌꯥꯜꯂꯛꯄꯗ ꯇꯥꯃꯣ, ꯑꯩ ꯁꯤꯈꯤꯕꯅꯤ ꯇꯥꯃꯣ꯫ ꯑꯩ ꯑꯃꯨꯛ ꯍꯟꯅ ꯍꯦꯟꯒꯠꯂꯛꯈꯤꯗ꯭ꯔꯦ ꯇꯥꯃꯣ꯫ ꯍꯛꯆꯥꯡꯁꯦ ꯊꯥꯗꯣꯛꯂꯝꯃꯒ ꯊꯋꯥꯏꯁꯦ ꯄꯥꯏꯊꯣꯛꯅꯈ꯭ꯔꯦ ꯇꯥꯃꯣ꯫ ꯑꯩꯅ ꯌꯦꯡꯂꯨꯕꯗ ꯑꯩꯒꯤ ꯍꯛꯆꯥꯡꯗꯣ ꯉꯛꯁꯝ ꯇꯠꯇꯨꯅ ꯇꯥꯅ ꯂꯩꯔꯝꯃꯦ꯫ ꯑꯗꯨꯒꯤ ꯏꯃꯥꯗꯨꯅ ꯅꯣꯏꯒꯤ ꯕꯦꯜꯀꯣꯅꯤꯗꯨꯒ ꯑꯩꯕꯨ ꯐꯨꯝꯖꯤꯟꯕꯤꯈꯤꯕꯅꯤ ꯇꯥꯃꯣ꯫ ꯇꯥꯃꯣ, ꯑꯩꯕꯨ ꯖꯁꯇꯤꯁ ꯄꯤꯕꯤꯌꯨ ꯇꯥꯃꯣ꯫ ꯀꯔꯤ? ꯕꯤꯅꯥ, ꯅꯪꯒꯤꯗꯃꯛꯇ ꯅꯪꯒꯤ ꯅꯄꯨꯔꯣꯏꯕꯁꯦ ꯀꯔꯤꯝ ꯇꯧꯕ ꯉꯝꯍꯧꯗ꯭ꯔꯦꯅꯦ꯫ ꯄꯦꯜꯍꯟꯕꯁꯨ ꯉꯝꯍꯧꯗ꯭ꯔꯦ, ꯄꯤꯖꯕꯁꯨ ꯉꯝꯍꯧꯗ꯭ꯔꯦ꯫ ꯍꯧꯖꯤꯛꯇꯤ, ꯍꯧꯖꯤꯛ ꯑꯩꯒꯤ ꯏꯃꯥꯗꯣ, ꯇꯧꯁꯟꯅꯕꯤ ꯏꯃꯥ ꯍꯤꯡꯆꯥꯕꯤꯗꯣ, ꯑꯗꯨꯒ ꯎꯅꯔꯨꯗꯕ ꯌꯥꯗꯦ꯫ ꯃꯥꯅ ꯇꯧꯔꯤꯕ ꯐꯤꯕꯝ, ꯃꯥꯅ ꯇꯧꯔꯤꯕ ꯊꯧꯗꯣꯛꯁꯦ ꯌꯥꯝꯅ ꯉꯥꯛꯄꯤꯐꯝ ꯊꯣꯛꯇꯦ꯫ ꯃꯥꯗꯤ ꯄꯅꯤꯁꯃꯦꯟ ꯄꯤꯐꯝ ꯊꯣꯛꯏ꯫ ꯑꯩ ꯆꯠꯂꯒꯦ꯫ ꯏꯃꯥ! ꯏꯃꯥ, ꯅꯪꯅ ꯇꯧꯔꯤꯕꯁꯤꯕꯨ ꯀꯔꯤꯅꯣ? ꯅꯪꯅ ꯅꯪꯒꯤ ꯅꯃꯧ ꯅꯨꯄꯤꯗꯣ ꯅꯈꯨꯠꯃꯛꯅ ꯄꯨꯈꯝꯅ ꯌꯥꯜꯂꯒ ꯂꯦꯜꯂꯒ ꯍꯥꯠꯄ ꯉꯝꯃꯤꯕ ꯅꯪꯒꯤ ꯊꯃꯣꯏꯗꯨꯕꯨ ꯀꯩꯅꯣ, ꯏꯃꯥ? ꯑꯩ ꯋꯥ ꯉꯥꯡꯅꯤꯡꯗꯦ, ꯏꯃꯥ꯫ ꯏꯃꯥ, ꯅꯪ ꯅꯆꯤꯟꯁꯨ ꯊꯤꯔꯤꯕ꯫ ꯃꯄꯥꯝ ꯆꯠꯈꯤ ꯍꯥꯏꯅ ꯍꯥꯏꯖꯤꯜꯂꯦ, ꯀꯔꯤꯒꯤꯅꯣ, ꯏꯃꯥ? ꯍꯥꯠꯂꯗꯤ ꯍꯥꯠꯂꯦ ꯍꯥꯏꯕꯗ꯫ ꯑꯦ, ꯍꯩꯃꯥ, ꯀꯩꯅꯣ ꯍꯥꯏꯁꯤꯕꯣ? ꯃꯃꯥ ꯑꯁꯤꯕꯤꯗꯨꯅ, ꯃꯃꯥ ꯑꯁꯤꯕꯤꯗꯨꯅ ꯇꯥꯁꯤꯜꯂꯕ, ꯍꯥꯏꯖꯤꯜꯂꯕ? ꯏꯁ, ꯃꯣꯏꯅꯅꯦ, ꯏꯆꯥꯅꯨꯄꯥ, ꯅꯪꯒ ꯑꯩꯒꯒꯤ ꯃꯔꯤꯁꯦ ꯁꯨꯡ ꯌꯦꯡ ꯌꯦꯡꯕ ꯉꯝꯗꯕꯅꯦ꯫ ꯃꯥꯏ ꯃꯆꯥꯅꯨꯄꯤꯗꯨꯒꯤ ꯑꯣꯏꯅꯅꯕ ꯍꯥꯏꯗꯨꯅꯅꯦ, ꯃꯥꯏ ꯃꯆꯥꯅꯨꯄꯤꯗꯨꯒꯤ, ꯍꯥꯏꯗꯤ, ꯀꯩ ꯍꯥꯏꯅꯤ, ꯂꯥꯟꯖꯗꯕꯤ ꯃꯆꯥꯅꯨꯄꯤ ꯁꯥꯅꯕ ꯍꯣꯠꯅꯕꯗꯅꯦ, ꯑꯩꯁꯦ ꯐꯠꯇꯕꯤ ꯊꯥꯗꯖꯒꯦ ꯍꯣꯠꯅꯔꯤꯕ꯫ ꯏꯆꯥꯅꯨꯄꯥ, ꯑꯩꯅ ꯀꯔꯤꯒꯤꯅꯣ ꯏꯃꯧ ꯅꯨꯄꯤꯗꯣ ꯀꯔꯤ ꯇꯧꯕꯒꯤ ꯑꯩꯅ ꯍꯥꯠꯇꯣꯔꯤꯅꯣ? ꯏꯁ, ꯊꯥꯖꯔꯤꯅꯨꯀꯣ ꯑꯗꯨꯒꯨꯝꯕꯗꯣ꯫ ꯑꯩ ꯋꯥ ꯑꯃ ꯍꯥꯏꯕꯤꯒꯦ꯫ ꯅꯪꯅ ꯆꯠꯈꯤꯕꯒꯅꯦ, ꯁꯟꯗꯥ ꯋꯥꯏꯔꯝꯗꯅꯦ, ꯅꯨꯄꯥ ꯑꯇꯣꯞꯄꯒꯅꯦ ꯆꯦꯟꯈ꯭ꯔꯕꯅꯤ꯫ ꯑꯩꯅꯗꯤꯅꯦ, ꯅꯪꯁꯦ ꯅꯨꯡꯉꯥꯏꯔꯣꯏꯅ ꯍꯥꯏꯗꯕ꯫ ꯍꯧꯖꯤꯛꯃꯛꯁꯨ ꯃꯆꯤꯟ ꯊꯤꯔꯤ ꯍꯥꯏꯕ꯫ ꯏꯃꯥ, ꯍꯥꯏꯔꯛꯏꯕꯁꯦ ꯀꯅꯥꯝꯇꯅ ꯅꯠꯇꯦ꯫ ꯅꯃꯧ ꯅꯨꯄꯤꯗꯣ, ꯅꯃꯧ ꯅꯨꯄꯤꯗꯨꯒꯤ ꯊꯋꯥꯏꯗꯨꯅ ꯑꯩꯕꯨ ꯎꯅꯔꯒ ꯍꯥꯏꯔꯛꯄꯅꯦ, ꯊꯦꯡꯅꯔꯒ ꯍꯥꯏꯔꯛꯄꯅꯦ ꯂꯝꯕꯤꯗ꯫ ꯏꯃꯥ, ꯅꯪ ꯑꯩꯒꯤ ꯏꯃꯥ ꯅꯠꯇꯦ꯫ ꯅꯪ ꯑꯩꯒꯤ ꯏꯃꯥ ꯑꯣꯏꯔꯝꯕ ꯇꯥꯔꯒꯗꯤ ꯉꯁꯤ ꯅꯪꯒꯤ ꯅꯆꯥꯒꯤ ꯍꯔꯥꯎꯕꯗ ꯅꯪꯁꯨ ꯍꯔꯥꯎꯒꯗꯕꯅꯤ꯫ ꯑꯗꯨꯕꯨ ꯑꯩꯅ ꯀꯞꯂꯒ ꯅꯪ ꯍꯔꯥꯎꯔꯣ, ꯑꯩꯅ ꯀꯞꯂꯒ ꯅꯪ ꯄꯦꯜꯂꯣꯀꯣ, ꯏꯃꯥ꯫ ꯀꯩꯅꯣ ꯍꯥꯏꯁꯤꯕꯣ? ꯏꯆꯥ, ꯏꯆꯥ, ꯑꯩꯅꯅꯦ, ꯅꯨꯃꯤꯠꯇꯣ ꯁꯤꯡꯖꯨ ꯌꯥꯝꯅ ꯆꯥꯅꯤꯡꯕ꯫ ꯅꯪꯗꯤ ꯈꯪꯉꯤꯗꯨꯅꯦ, ꯅꯃꯥꯗꯤ ꯃꯤꯃꯤ ꯁꯤꯡꯖꯨ ꯌꯥꯝ ꯄꯥꯝꯃꯦꯅ꯫ ꯑꯗꯣ ꯃꯥꯅ ꯍꯥꯏꯕ, ꯆꯥꯛꯀꯤ ꯃꯍꯨꯠꯇ ꯁꯤꯡꯖꯨꯗꯣ ꯈꯔ ꯌꯥꯝ ꯄꯤꯔꯛꯑꯣ ꯏꯃꯥꯅ꯫ ꯑꯗꯨꯕꯨ ꯑꯩꯒꯤ ꯁꯔꯨꯛꯇꯩꯗꯤ ꯀꯔꯤꯒꯤ ꯄꯤꯖꯗꯣꯏꯕ ꯑꯩꯅ? ꯑꯩꯗꯤ ꯁꯤꯡꯖꯨ ꯀꯅꯥꯝꯇꯗ ꯁꯤꯌꯔ ꯇꯧꯗꯦꯗꯅ ꯍꯥꯟꯅꯗꯒꯤꯁꯨ꯫ ꯑꯗꯨꯗ ꯃꯥꯅ ꯄꯤꯔꯛꯑꯣ ꯍꯥꯏꯕꯗꯨꯗ ꯑꯩꯅ ꯈꯪꯁꯥꯎ ꯍꯦꯛ ꯁꯥꯎꯅꯤꯡꯉꯛꯇꯅ ꯁꯤꯡꯖꯨꯒꯤ ꯄꯨꯈꯝꯗꯨꯅ ꯃꯈꯖꯥꯏꯗꯨꯒ ꯍꯦꯛ ꯊꯥꯕ꯫ ꯑꯗꯣ ꯋꯥꯟꯊꯈ꯭ꯔꯦ꯫ ꯑꯗꯨ ꯃꯇꯨꯡꯗ ꯑꯃꯨꯛꯀ ꯍꯧꯒꯠꯂꯛꯑꯦ꯫ ꯍꯧꯒꯠꯂꯛꯑꯒ, "ꯏꯃꯥ, ꯅꯪ ꯇꯧꯔꯤꯁꯤꯕꯨ ꯀꯩꯅꯣ?" ꯀꯥꯏꯅ ꯃꯔꯣꯏ ꯃꯔꯥꯡ ꯂꯪꯈꯠꯇꯅ ꯇꯧꯔꯛꯄꯗꯨꯗ ꯑꯩꯅꯅꯦ ꯂꯦꯡꯊꯠꯄꯅꯤꯗꯅ ꯃꯉꯛꯁꯝꯗꯣ꯫ ꯑꯗꯨ ꯍꯅꯨꯕꯤꯗꯣ ꯊꯝꯗ ꯀꯥꯟꯅꯗꯦ꯫ ꯏꯆꯥ, ꯑꯇꯣꯝꯕꯤ ꯑꯃ ꯊꯤꯌꯨ, ꯑꯇꯣꯝꯕꯤ ꯑꯃ꯫ ꯏꯃꯥꯅꯅꯦ, ꯏꯃꯥꯅ ꯏꯃꯧ ꯃꯈꯨꯠ ꯆꯥꯕ ꯑꯃ, ꯏꯃꯥꯅ ꯍꯥꯏꯅꯔꯦ, ꯏꯃꯥꯟꯅꯕꯤꯒꯤ ꯃꯆꯥꯅꯨꯄꯤ ꯑꯃ ꯍꯥꯏꯅꯔꯦ꯫ ꯑꯣ, ꯏꯃꯥ, ꯑꯅꯧꯕ ꯅꯨꯄꯤ? ꯅꯨꯄꯤ ꯑꯇꯣꯝꯕꯤ ꯍꯥꯏꯔꯣ? ꯏꯃꯥ, ꯑꯗꯨꯗꯤ ꯌꯥꯏꯌꯦ꯫ ꯊꯨꯅ ꯊꯨꯅ ꯂꯣꯏꯁꯤꯟꯅꯕ ꯇꯧꯁꯦ꯫ ꯃꯤ ꯀꯅꯥꯝ ꯈꯪꯍꯟꯗ꯭ꯔꯤꯉꯩꯗ, ꯏꯃꯥ꯫ ꯏꯃꯥ, ꯏꯃꯥ, ꯄꯨꯁꯟꯅꯕ ꯇꯧꯁꯦ, ꯏꯃꯥ꯫